ꯐꯔꯦꯁꯦ ꯆꯠꯂꯨꯁꯦ ꯑꯗꯨ ꯀꯣꯜ ꯂꯩꯗꯕ ꯈꯜꯂꯨꯗꯅ ꯑꯩꯈꯣꯏ ꯏꯃꯨꯡꯒꯤ ꯀꯣꯟ ꯇꯧꯔꯛꯄꯅꯦ ꯇꯃꯉꯥ ꯁꯦ ꯆꯥꯁꯤꯜꯂꯣ ꯍꯣꯏ ꯑꯗꯣ ꯑꯩꯈꯣꯏ ꯏꯇꯥꯎ ꯑꯃ ꯑꯩꯒ ꯂꯥꯛꯃꯤꯟꯅꯕꯅꯦꯕꯀꯣ ꯃꯣꯏ ꯃꯥꯒꯤ ꯍꯤꯗꯥꯛ ꯂꯩꯕ ꯆꯠꯈꯤꯕꯅꯦꯕ ꯑꯩ ꯃꯥꯗꯣ ꯅꯉꯣꯟꯗ ꯀꯣꯜ ꯇꯧꯒꯦꯀꯣ ꯅꯪ ꯀꯜꯂꯤꯒꯤ ꯏꯇꯥꯎ ꯁꯣꯝꯗ ꯑꯩꯈꯣꯏ ꯁꯥꯏꯁꯨ ꯉꯥꯏ ꯂꯩꯔꯦ ꯏꯇꯥꯎ ꯑꯩ ꯌꯨꯝꯗ ꯍꯜꯂꯦ ꯏꯃꯥꯗꯣ ꯃꯁꯥ ꯀꯟꯅ ꯉꯝꯍꯧꯗ꯭ꯔꯦ ꯐꯖꯅ ꯅꯣꯏ ꯁꯥꯏꯒ ꯎꯅꯔꯒ ꯍꯜꯂꯣ ꯑꯁ ꯅꯪꯁꯨꯕ ꯑꯩꯉꯣꯟꯗ ꯍꯥꯏꯐꯦꯠ ꯍꯥꯏꯔꯝꯒꯦꯗꯤ ꯍꯣꯏ ꯏꯇꯥꯎ ꯍꯣꯔꯦꯟ ꯄꯥꯎ ꯐꯥꯎꯅꯔꯁꯤꯀꯣ ꯑꯗꯨꯗꯤ ꯐꯔꯦ ꯐꯔꯦ ꯊꯝꯃꯦ ꯀꯩꯗꯧꯔꯒꯦ ꯇꯃꯉꯥ ꯑꯩ ꯃꯔꯨꯞꯇꯣ ꯏꯃꯥꯗꯣ ꯃꯁꯥ ꯉꯝꯗꯦꯅ ꯃꯥ ꯍꯜꯂꯦꯌꯦ ꯑꯗꯣ ꯐꯔꯦ ꯆꯥꯁꯤꯜꯂꯁꯦ ꯆꯥꯁꯤꯜꯂꯣ ꯀꯔꯤꯅꯣꯅꯦ ꯃꯥꯅ ꯍꯜꯂꯛꯑꯦꯒ ꯍꯥꯏꯔꯝꯗꯅ ꯇꯨꯃꯤꯟꯅ ꯆꯪꯈ꯭ꯔꯤꯕꯁꯤꯕꯣ ꯀꯩꯗꯧꯕ ꯌꯥꯎꯔꯖꯥꯠꯅꯣ ꯑꯩ ꯆꯪꯉꯒ ꯑꯝꯇ ꯌꯦꯡꯉꯨꯈꯤꯒꯦ ꯍꯜꯂꯣ ꯀꯩꯒꯤꯅꯣ ꯅꯪꯅ ꯑꯩꯅ ꯊꯕꯛ ꯑꯃ ꯊꯣꯛꯄ ꯈꯨꯗꯤꯡꯒꯤ ꯑꯁꯥꯝ ꯌꯦꯠꯂꯤꯁꯤꯕꯣ ꯑꯩꯅ ꯅꯪꯉꯣꯟꯗ ꯐꯣꯟ ꯍꯟꯖꯤꯟ ꯍꯟꯖꯤꯟ ꯇꯧꯔꯛꯑꯅꯨ ꯍꯥꯏꯕ ꯅꯠꯇ꯭ꯔꯣ ꯑꯩ ꯅꯪꯒꯤ ꯈꯣꯟꯖꯦꯜꯁꯦ ꯇꯥꯅꯤꯡꯗ꯭ꯔꯦꯕ ꯅꯪꯒꯤ ꯅꯃꯥꯏꯗꯨꯕꯨ ꯀꯩꯝꯇ ꯏꯀꯥꯏꯗ꯭ꯔꯕꯣ ꯋꯥꯈꯜ ꯈꯔ ꯈꯜꯂꯣ ꯑꯩꯅ ꯍꯥꯏꯔꯤꯁꯦ ꯊꯝꯃꯦ ꯑꯩ ꯀꯔꯤꯅꯣ ꯃꯥꯅ ꯇꯧꯍꯧꯔꯤꯕꯗꯨꯕꯣ ꯅꯍꯥꯟꯒꯩ ꯎꯠꯇꯕ ꯊꯧꯑꯣꯡ ꯉꯥꯛꯇ ꯉꯁꯤꯗꯤ ꯃꯥꯅ ꯇꯧꯔꯤꯕꯁꯤꯕꯨ ꯑꯩꯕꯨ ꯆꯪꯂꯒ ꯍꯪꯂꯨꯁꯤꯔꯅꯦ ꯍꯪꯂꯔꯣꯏ ꯑꯩ ꯍꯪꯂꯔꯣꯏ ꯃꯥꯅ ꯍꯥꯏꯔꯛꯄ ꯉꯥꯏꯔꯒꯦ ꯐꯔꯦ ꯉꯁꯤꯒꯤꯗꯤ ꯑꯩ ꯄꯣꯊꯥꯔꯨꯔꯒꯦ
이마기 토이바 이마 와카라 하이게 이마나 하이리세 낭 와칼따 낭 나사와 한두나 팟다바 사자 따우가누니 한딱 마락세 이마나 야닝다바 마옹 카라 따위 마도 따우가누고 이마 ꯑꯩ ꯀꯩꯁꯨ ꯇꯧꯗꯦ ꯑꯩ ꯀꯩꯁꯨ ꯑꯍꯦꯟꯕ ꯊꯕꯛ ꯇꯧꯔꯣꯏ ꯏꯃꯥ 파레 파레 아두디 윰다 파자나 레라무고 이마나네 싹 티르가 탐람라바니 짝도 파자나 싸토오고 이마 셀싱도 아무도 콤젤로키게 마반 통가누고 ꯍꯣꯏ ꯏꯃꯥ ꯈꯔ ꯉꯟꯅ ꯍꯜꯂꯣ 호이 호이 이마ꯈꯔ ꯉꯟꯅ ꯍꯜꯂꯣ ꯑꯩ ꯊꯕꯛ ꯆꯠꯀꯗꯧ ꯂꯩꯌꯦꯕ 호이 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 파자나 레라무고 ꯀꯩꯗꯧꯔꯒꯦ ꯀꯅꯥꯅꯣ ꯅꯪ ꯌꯦꯡꯉꯤꯕꯣ ꯀꯩꯁꯨ ꯇꯧꯗꯦꯗ ꯐꯔꯦꯁꯦ ꯄꯣꯠꯁꯦ ꯈꯟꯁꯤꯁꯦ 이타, ꯅꯪꯕꯨ ꯍꯟꯗꯛ ꯃꯔꯛꯁꯦ ꯀꯣꯜ ꯇꯧꯕꯁꯨ ꯄꯥꯏꯗꯦ. ꯅꯪꯕꯨ ꯀꯩꯗꯧꯔꯒꯦꯕ? 이다 ꯑꯩ ꯀꯩꯁꯨ ꯇꯧꯗꯦ ꯑꯩ ꯊꯕꯛ ꯈꯔ ꯆꯤꯟꯕꯒꯤꯅꯤ ꯑꯣ, ꯐꯔꯦ. ꯑꯗꯣ ꯑꯩ ꯄꯥꯎ ꯅꯨꯡꯉꯥꯏꯕ ꯑꯃ ꯍꯥꯏꯒꯦ ꯇꯧꯕꯅꯤ. ꯏꯃꯥꯗꯤ ꯏꯃꯥꯗꯤ ꯆꯥꯛꯈꯨꯝꯗ ꯂꯩꯔꯝꯒꯅꯤꯌꯦ ꯑꯩꯗꯤ ꯑꯩ ꯀꯥꯗ ꯂꯩꯌꯦ ꯑꯗꯨꯝ ꯍꯥꯏꯔꯣ ꯀꯩꯗꯧꯔꯒꯦ 이타, ꯑꯩ ꯅꯨꯄꯤ ꯆꯦꯜꯂꯦ. ꯑꯦ ꯅꯪꯕꯣ ꯅꯪꯒ ꯅꯍꯥꯟ ꯎꯅꯕ ꯅꯨꯄꯤꯗꯨꯔꯣ ꯍꯣꯏ, ꯃꯥꯅꯤ ꯏꯇꯥꯎ. ꯑꯗꯣ ꯅꯪ ꯉꯥꯏꯍꯥꯛ ꯂꯥꯛꯎꯗꯅ. ꯊꯕꯛ ꯏꯪꯈꯥꯡꯁꯤꯡꯁꯦ ꯈꯔ ꯇꯧꯃꯤꯟꯅꯁꯦ. ꯑꯩꯁꯨ ꯇꯧꯐꯝ ꯈꯪꯗ꯭ꯔꯦꯕ. ꯏꯇꯥ ꯑꯩꯗꯤ ꯐꯔꯛ ꯇꯥꯔꯅꯤꯌꯦ ꯑꯩ ꯍꯌꯦꯡ ꯐꯖꯅ ꯂꯥꯛꯑꯒꯦꯕ ꯑꯣ, ꯐꯔꯦ. ꯑꯗꯣ ꯏꯃꯥꯗꯁꯨ ꯄꯥꯎꯁꯦ ꯑꯩ ꯇꯝꯃꯒꯦ. ꯑꯩ ꯇꯝꯃꯦꯀꯣ. ꯏꯇꯥꯎ ꯉꯥꯏꯈꯣ ꯏꯃꯥꯗ ꯐꯣꯟ ꯇꯧꯒꯤꯅꯤ ꯏꯇꯥꯎ 하이마 이사 망알이니 할로 망알 가리 라이라게 이사 하나 폴 떠오라 이시보 이마, ꯑꯩ ꯄꯥꯎ ꯑꯃ ꯇꯝꯒꯦ. ꯑꯩꯗꯣ ꯅꯨꯄꯤ ꯆꯦꯜꯂꯦꯕ. 하 낭보 하이마 가리 람다기노 헤이 마삭 파자바라네 낭보 하 가리 마밍 까오게 하이바 이마, ꯊꯧꯕꯥꯜꯗꯒꯤꯅꯦ. ꯃꯁꯛꯄꯨꯗꯤ ꯌꯥꯝ ꯐꯖꯩꯌꯦ. ꯑꯩ ꯐꯣꯇꯣ ꯊꯥꯔꯛꯑꯒꯦ. ꯊꯝꯃꯦꯀꯣ. 하이마 앙아오버지디 탐크러마넨해 가림때가 하이바 낭하우디미 하이마 타르엔해 에 하이마 랑간미니네 시디 가리노 타우리시디 랑간미나트라네 아이스 하이마 토이바 이마기 붕어 토이바 가리노 낭나타 우리차 시부 가리노 하이바 이마기 붕어 이 ngạcทั้งไงเลย 하이베니 이마기 붕어 하
Karigino, nang nasumay na tauri masibu, karigino haiba. Nang imagi karimta khandra ba haiba nang ha. Karigino, nang na atukuana, ohay ama pa wahay dokana. Nasabu otliba karigino imagi bungo. Ima, nachayaw ha, Ima. Thoiba. Mangaladi, nangi oiriba pibamse. Karisu khanglamlo. Adubo, oiriba pibamsidi, angagpa haibado oire imagi bungo. Lamganbi, nangse, ainadi, ichada nakhanbani. Aduk yamna tamthiba. Aigi ichagi thamoibusu, mache tana kayanbiba. Imagi thoiba, ima lairibasidi, se, hagolo, ichagi dama, ima lairisidi. Nang karimta khangana, imana ne, lemna mata tharo ye. Ima, Jakino Ima. Ima, ito mga ni kanyo Ima. Nachayaw wa Ima. Imagi thoiba. Sebinagina, namit mangani. Tuka, cetong tingina, namit hum. Ima, thoibadi. Imagi mangal. Laibani, magi kada. Nate, nangbo, nahan makhaiga iman manade. Kari tawbo yaroge nangbo, ha? Kachu tawde Ima. Mangal, fazana wari sanaw ko. Khana sainaba tawganu ko. Oiriba phibam asi mangal naga khangkhraba jalane Kaja gazano. Kaino mana tengo torshe. Pau shu phasana phawna de. Hello, Dathoi. Aina ko tawri base. Nang ingon do waru ganu ko. Ai wam ta hai ki na tawban. Lana su khan ganu. Ai chele. Masi hai ki na tawbani. Ado akhoi ani ki haukraba wari sing do. Nang kanam ta tati khangan bi ra ganu ko. Ai bu na chamak ni khan bi yu. Ai bu waru bi ganu ko.